ꯄꯥꯔꯤ ꯍꯦꯟꯖꯨ ꯅꯍꯥꯗꯨꯕꯨ ꯀꯔꯤ ꯇꯧꯕ ꯌꯥꯎꯔꯕꯖꯥꯠꯅꯣ? ꯑꯁꯨꯛ ꯊꯦꯡꯂꯕ ꯐꯥꯎꯕꯗ ꯍꯜꯋꯥꯏꯔꯛꯇ꯭ꯔꯤꯕ ꯑꯁꯤꯕꯣ? ꯉꯁꯤ ꯀꯣꯔꯧ ꯅꯨꯃꯤꯠꯇꯤ ꯂꯝꯇꯥꯏ ꯊꯥꯡꯖ ꯅꯨꯃꯤꯠꯅꯤ꯫ ꯑꯍꯤꯡ ꯅꯣꯡꯌꯥꯏ ꯑꯃꯗꯤ ꯅꯨꯃꯤꯠ ꯌꯨꯡꯕ ꯃꯇꯝꯗ ꯈꯔꯥꯏ ꯊꯣꯡꯒꯥꯜ ꯋꯥꯡꯃ ꯂꯥꯟ ꯐꯗꯦ꯫ ꯑꯁꯤ ꯍꯥꯏꯗꯨꯅ ꯅꯤꯡꯊꯧꯒꯤ ꯑꯉꯝꯕꯒꯤ ꯄꯥꯎꯖꯦꯜꯁꯨ ꯂꯥꯛꯂꯝꯕꯅꯤꯗꯣ꯫ ꯄꯥꯔꯤ ꯃꯍꯥꯛꯇꯣ ꯈꯣꯡꯂꯩ ꯊꯨꯅ ꯏꯌꯨꯝ ꯃꯣꯡꯕ ꯏꯔꯥꯟꯌꯥꯏꯗ ꯍꯜꯋꯥꯏꯔꯛꯂꯕꯗꯤ ꯐꯈ꯭ꯔꯅꯤꯗꯀꯣ꯫ ꯍꯩꯃꯥ, ꯊꯔꯤ! ꯅꯤꯡꯊꯧ ꯑꯉꯝꯕꯒꯤ ꯄꯥꯎꯖꯦꯜ ꯇꯥꯕꯗ ꯂꯩꯕꯥꯛ ꯃꯌꯥꯝ ꯄꯨꯝꯅꯃꯛ ꯃꯌꯨꯝ ꯃꯌꯨꯝꯗ ꯍꯟꯅꯈ꯭ꯔꯕ ꯃꯇꯝ ꯑꯁꯤꯗ ꯅꯪꯗꯤ ꯀꯗꯥꯏꯗ ꯆꯠꯀꯗꯧꯔꯤꯕꯅꯣ? ꯏꯆꯦ, ꯑꯩꯁꯦ ꯄꯣꯠ ꯆꯩ ꯈꯔꯁꯤ ꯀꯩꯊꯦꯜꯗ ꯑꯃꯨꯛꯇ ꯌꯣꯜꯂꯨꯈꯤꯒꯦ ꯇꯧꯕꯅꯦ꯫ ꯍꯥꯏ, ꯉꯁꯤꯗꯤ ꯌꯣꯜꯂꯨꯔꯅꯨ ꯏꯕꯦꯝꯃ꯫ ꯅꯪꯕꯨ ꯅꯤꯡꯊꯧ ꯑꯉꯝꯕꯒꯤ ꯄꯥꯎꯖꯦꯜ ꯑꯗꯨꯕꯨ ꯇꯥꯍꯧꯗ꯭ꯔꯕꯔꯣ? ꯉꯁꯤꯗꯤ ꯂꯝꯇꯥꯏ ꯊꯥꯡꯖ ꯅꯨꯃꯤꯠꯅꯤ꯫ ꯅꯥꯏꯇꯣꯝ ꯇꯔꯛ ꯇꯔꯛ ꯊꯣꯡꯒꯥꯜ ꯋꯥꯡꯃꯒ ꯊꯣꯛꯀꯅꯨ꯫ ꯇꯤꯟꯃꯨ ꯂꯥꯏꯃꯨꯒꯤ ꯆꯥꯛꯊꯥꯛ ꯊꯥꯒꯗꯧꯔꯤ ꯍꯥꯏꯔꯝꯂꯤꯕ ꯑꯗꯨꯕꯨ ꯅꯪꯕꯨ ꯇꯥꯍꯧꯗ꯭ꯔꯕꯔꯣ? ꯆꯪꯉꯣ, ꯆꯪꯉꯣ ꯅꯌꯨꯝꯗ꯫ ꯇꯤꯟꯃꯨ ꯈꯨꯟꯇꯤꯟꯐꯝꯗ ꯀꯨꯝꯖꯥꯒꯤ ꯆꯥꯛꯇꯥꯕ ꯂꯥꯛꯄ ꯇꯤꯟꯃꯨ ꯂꯥꯏꯃꯨ ꯐꯠꯇꯕ ꯈꯤꯕꯤꯛꯀꯤ ꯆꯤꯡꯉꯨ ꯆꯥꯛꯂꯨꯛ ꯊꯥꯗꯨꯅ, ꯄꯣꯠꯂꯝ ꯆꯩꯔꯝ ꯁꯨꯅ ꯍꯥꯞꯇꯨꯅ, ꯍꯩꯔꯥꯡ ꯂꯩꯔꯥꯡ ꯀꯠꯇꯨꯅ, ꯌꯥꯉꯝ ꯃꯆꯤꯟꯖꯥꯛ ꯄꯤꯔꯒ ꯅꯃꯨ ꯇꯥꯏꯕꯪ ꯑꯩꯈꯣꯏꯒꯤ ꯌꯥꯏꯐ ꯅꯨꯡꯉꯥꯏꯅꯕ, ꯆꯤꯡꯉꯨ ꯇꯤꯟ ꯀꯣꯛꯅꯕ, ꯈꯣꯌꯨꯝ ꯂꯥꯏ ꯀꯣꯛꯅꯕ, ꯂꯩꯕꯥꯛ ꯃꯔꯥ ꯆꯦꯠꯅ ꯂꯩꯃ ꯅꯤꯡꯊꯧ ꯄꯨꯟꯁꯤ ꯅꯨꯡꯁꯥꯡꯅꯕ, ꯀꯦꯒꯦ ꯉꯥꯍꯣꯡ ꯆꯥꯍꯣꯡꯅꯕ, ꯃꯣꯏꯔꯥꯡ ꯂꯩꯄꯥꯛ ꯈꯨꯟꯖꯥꯎ ꯂꯩꯆꯥꯎꯅꯕ, ꯑꯋꯥꯠ ꯑꯄꯥ ꯂꯩꯇꯅ ꯄꯥꯟꯅꯕ, ꯇꯤꯟ ꯐꯠꯇꯕ ꯃꯥꯡꯈ꯭ꯔꯣ, ꯂꯥꯏ ꯐꯠꯇꯕ ꯂꯣꯠꯈ꯭ꯔꯣ꯫ ꯃꯤꯒ ꯃꯤꯒ ꯃꯥꯌꯣꯛꯅꯒꯦ, ꯂꯥꯏꯒ ꯂꯥꯏꯒ ꯑꯣꯟꯁꯤꯟꯅꯧ꯫ ꯈꯣꯌꯨꯝ ꯂꯥꯏꯁꯨ ꯃꯤꯅꯝ ꯇꯥꯕꯤꯒꯅꯨ, ꯇꯥꯏꯕꯪ ꯏꯇꯨꯡ ꯏꯟꯕꯤꯔꯛꯀꯅꯨ꯫ ꯊꯥꯡꯖ ꯇꯔꯦꯠꯀꯤ ꯊꯥꯡ ꯑꯁꯤꯅ ꯃꯥꯂꯦꯝ ꯂꯩꯌꯤ ꯆꯤꯡꯂꯤꯕꯁꯦ, ꯆꯤꯡꯉꯨ ꯍꯦꯟꯖꯤꯟꯕꯤꯔꯛꯀꯅꯨ, ꯈꯣꯌꯨꯝ ꯂꯥꯟꯁꯤꯟꯕꯤꯔꯛꯀꯅꯨ꯫ ꯍꯥ ꯍꯨꯝ, ꯍꯥ ꯍꯨꯝ, ꯍꯥ ꯍꯨꯝ꯫ ꯍꯧꯖꯤꯛꯇꯤ ꯈꯣꯌꯨꯝꯅ ꯄꯦꯟꯕꯤꯔꯕꯅꯤꯅ ꯏꯌꯨꯝ ꯃꯣꯡꯕ ꯏꯔꯥꯜꯌꯥꯏꯗ ꯍꯟꯋꯥꯏꯔꯁꯤꯀꯣ꯫ ꯇꯨꯡ ꯍꯟꯅ ꯌꯦꯡꯂꯝꯕ ꯌꯥꯗꯦ, ꯐꯠꯇꯦ꯫ ꯂꯥꯛꯑꯣ, ꯂꯥꯛꯑꯣ, ꯍꯟꯋꯥꯏꯔꯁꯤ꯫ ꯁꯥꯕꯤ ꯏꯕꯨꯡꯉꯣ ꯅꯨꯡꯁꯤꯕ, ꯅꯅꯥꯎ ꯑꯣꯏꯕꯤ ꯑꯩꯍꯥꯛꯅ ꯌꯥꯋꯥ ꯑꯃꯇꯪꯕꯨ ꯄꯥꯎꯃꯦꯟꯅꯖꯒꯦ꯫ ꯉꯁꯤꯗꯒꯤ ꯊꯥꯔꯒ ꯀꯣꯔꯧ ꯍꯨꯝꯅꯤ ꯁꯨꯕ ꯂꯝꯇꯥꯒꯤ ꯑꯍꯥꯟꯕ ꯊꯥꯒꯤ ꯊꯥꯡꯖ ꯅꯨꯃꯤꯠꯇ, ꯃꯥꯂꯦꯝ ꯂꯩꯅ ꯃꯝꯁꯤꯜꯂꯛꯄ ꯃꯤꯁꯛ ꯈꯪꯗ꯭ꯔꯕ ꯅꯨꯃꯤꯠꯇ, ꯀꯤꯒꯦ ꯀꯅꯥ ꯈꯪꯍꯟꯗ, ꯃꯣꯏꯔꯥꯡ ꯀꯅꯥ ꯎꯍꯟꯗ, ꯅꯤꯡꯉꯣꯜꯒꯤ ꯃꯣꯡꯕ ꯏꯔꯥꯜꯌꯥꯏ, ꯄꯟꯊꯧꯅ ꯁꯦꯝꯖꯕ, ꯄꯂꯦꯝꯅ ꯌꯥꯖꯕ, ꯅꯤꯡꯉꯣꯜ ꯑꯩꯒꯤ ꯀꯥꯗ ꯅꯨꯡꯁꯤ ꯋꯥꯔꯤ ꯁꯥꯟꯅꯁꯤ꯫ ꯅꯤꯡꯉꯣꯜꯅ ꯅꯥꯛꯀ ꯊꯣꯡꯕꯨ ꯀꯥꯡꯖꯔꯝꯒꯦ꯫ ꯁꯣꯏꯗꯅ ꯈꯣꯡꯗꯣꯏꯕꯤꯔꯛꯎꯀꯣ, ꯏꯁꯥꯕꯤ꯫ ꯏꯃꯥꯒꯤ ꯄꯥꯔꯤ, ꯂꯥꯛꯑꯣ, ꯂꯥꯛꯑꯣ꯫ ꯄꯥꯃꯦꯜ ꯁꯤꯡꯖꯥ ꯊꯤꯕ ꯆꯠꯄꯗ ꯑꯋꯥ ꯍꯨꯏꯖꯣꯡ ꯂꯥꯡꯂꯝꯂꯒꯅꯤ꯫ ꯏꯃꯥꯅ ꯇꯔꯥ ꯆꯥꯛꯄꯨ ꯂꯥꯡꯗꯨꯅ ꯊꯝꯂꯕꯅꯦ꯫ ꯏꯔꯨ ꯁꯥꯗꯦꯡꯂꯨꯔꯣ꯫ ꯐꯒꯅꯤ ꯄꯂꯦꯝ, ꯅꯆꯥ ꯏꯔꯨ ꯁꯥꯗꯦꯡꯂꯨꯈꯤꯒꯦ꯫ ꯉꯁꯤ ꯀꯣꯔꯧ ꯅꯨꯃꯤꯠ ꯑꯁꯤꯅꯤ ꯏꯁꯥꯅꯧ ꯃꯍꯥꯛꯅ ꯅꯤꯡꯉꯣꯜꯒꯤ ꯁꯪꯒꯥꯏꯗ ꯂꯥꯛꯄꯤꯌꯨ ꯍꯥꯏꯔꯛꯈꯤꯕꯗꯣ꯫ ꯄꯂꯦꯝꯅ ꯇꯨꯡꯈꯨꯟ ꯇꯥꯟꯈ꯭ꯔꯕ ꯃꯇꯝ, ꯀꯅꯥꯁꯨ ꯇꯥꯗ ꯎꯗ꯭ꯔꯕ ꯃꯇꯝꯗ ꯄꯥꯈꯪ ꯑꯩꯍꯥꯛꯅ ꯅꯤꯡꯉꯣꯜꯒꯤ ꯁꯪꯒꯥꯏꯗ ꯈꯣꯡꯗꯣꯏꯔꯒꯦ꯫ ꯏꯃꯥꯒꯤ ꯄꯥꯔꯤ, ꯍꯦꯟꯖꯨ ꯅꯍꯥ, ꯅꯪꯕꯨ ꯃꯥꯡꯒꯣꯜ ꯑꯁꯤꯗ ꯅꯇꯣꯝꯅꯇ ꯐꯝꯗꯨꯅ ꯂꯩꯔꯕꯗꯤ ꯀꯔꯤ ꯇꯧꯕ ꯌꯥꯎꯔꯦ? ꯄꯂꯦꯝ ꯏꯃꯥ, ꯅꯆꯥ ꯀꯔꯤꯁꯨ ꯇꯧꯗꯦ꯫ ꯃꯄꯥꯟꯗ ꯁꯨꯝ ꯍꯛꯆꯤꯠ ꯂꯥꯡꯉꯝꯕꯅꯤ꯫ ꯌꯦꯡꯉꯣꯏ, ꯄꯥꯔꯤ, ꯃꯄꯥ ꯂꯥꯡꯗ ꯀꯨꯏꯅ ꯂꯩꯔꯒꯅꯨ꯫ ꯉꯁꯤ ꯀꯣꯔꯧ ꯅꯨꯃꯤꯠꯇꯤ ꯂꯝꯇꯥꯏ ꯊꯥꯡꯖ ꯅꯨꯃꯤꯠꯅꯤ꯫ ꯉꯁꯥꯏ ꯅꯤꯡꯊꯧꯒꯤ ꯑꯉꯝꯕ ꯂꯥꯛꯇꯨꯅ ꯄꯥꯎꯖꯦꯜꯂꯝꯕꯁꯨ ꯄꯥꯔꯤ ꯅꯍꯥꯛꯅ ꯄꯥꯃꯦꯜ ꯁꯤꯡꯖꯥ ꯆꯟꯕ ꯆꯠꯂꯤꯉꯩ ꯇꯥꯍꯧꯔꯝꯂꯔꯣꯏꯗꯣ꯫ ꯄꯂꯦꯝ, ꯅꯤꯡꯊꯧ ꯑꯉꯝꯕꯒꯤ ꯀꯔꯝꯕ ꯄꯥꯎꯖꯦꯜꯅꯣ ꯍꯥꯏꯔꯤꯁꯤꯕꯣ? ꯏꯃꯥꯒꯤ ꯄꯥꯔꯤ, ꯉꯁꯤ ꯀꯣꯔꯧ ꯅꯨꯃꯤꯠ ꯑꯁꯦ ꯂꯝꯇꯥꯒꯤ ꯑꯍꯥꯟꯕ ꯊꯥꯡꯖ ꯅꯨꯃꯤꯠꯅꯤ꯫ ꯑꯗꯨꯅ ꯂꯥꯏ ꯁꯔꯣꯏ 69 ꯈꯨꯟꯗꯤꯟꯅꯒꯗꯧꯔꯤ꯫ ꯁꯥꯕꯜ ꯌꯥꯡꯕꯤ ꯊꯛꯇ ꯐꯤ ꯐꯧꯕꯤ, ꯇꯨꯔꯦꯜ ꯆꯤꯡꯖꯥꯎ ꯂꯩꯔꯥꯏꯗ ꯈꯣꯡꯊꯤꯟꯕꯤ, ꯂꯩꯀꯨꯠꯇ ꯂꯩꯔꯥꯏꯗ ꯌꯥꯍꯤꯞꯄꯤ, ꯂꯝꯍꯥꯡꯗ ꯇꯨꯝꯍꯥꯡꯗ ꯂꯝꯊꯣꯛꯄꯤ, ꯂꯂꯩꯃ ꯇꯔꯦꯠꯁꯨ ꯈꯨꯟꯗꯤꯟꯅꯒꯗꯧꯔꯤ꯫ ꯑꯗꯨꯅ ꯀꯦꯒꯦ ꯆꯥꯍꯣꯡꯕ, ꯃꯣꯏꯔꯥꯡ ꯉꯥꯍꯣꯡꯅꯕ ꯂꯥꯏ ꯃꯌꯥꯝꯒꯤ ꯆꯥꯛꯊꯥꯛ ꯊꯥꯒꯗꯧꯔꯦ꯫ ꯑꯗꯨꯅ ꯉꯁꯤꯒꯤ ꯑꯃꯝ ꯑꯊꯦꯡꯗ ꯏꯃꯨꯡꯗꯒꯤ ꯃꯄꯥꯟ ꯂꯥꯡꯗ ꯊꯣꯔꯛꯀꯅꯨ, ꯇꯤꯃꯨ ꯂꯥꯏꯃꯨ ꯐꯠꯇꯕ ꯊꯦꯡꯅꯒꯅꯤ ꯍꯥꯏꯗꯨꯅ ꯄꯥꯎꯖꯦꯜꯂꯝꯃꯤꯅꯦ ꯄꯥꯔꯤ꯫ ꯑꯗꯨꯅꯅꯦ ꯄꯥꯔꯤ, ꯌꯨꯝꯗꯒꯤ ꯃꯄꯥꯟ ꯂꯥꯡꯗ ꯆꯠꯊꯣꯛꯈꯤꯒꯅꯨꯀꯣ ꯄꯥꯔꯤ꯫ ꯀꯔꯤ ꯍꯥꯏꯕ? ꯌꯨꯝꯗꯒꯤ ꯃꯄꯥꯟ ꯊꯣꯛꯄ ꯌꯥꯔꯣꯏ ꯍꯥꯏꯕ? ꯀꯔꯤ ꯇꯧꯔꯦ ꯄꯥꯔꯤ? ꯀꯔꯤꯁꯨ ꯇꯧꯗꯦ ꯏꯃꯥ꯫ ꯅꯆꯥ ꯑꯩꯍꯥꯛ ꯄꯂꯦꯝ ꯏꯃꯥꯒꯤ ꯌꯥꯊꯪ ꯍꯦꯛꯇꯣꯛꯆꯔꯣꯏ꯫ ꯐꯔꯦ, ꯐꯔꯦ꯫ ꯏꯃꯥ ꯐꯝ ꯊꯥꯕꯤꯔꯝꯂꯒꯦ꯫ ꯆꯪꯂꯛꯑꯣꯀꯣ, ꯀꯨꯏꯅ ꯂꯩꯊꯔꯒꯅꯨ꯫ ꯂꯥꯛꯑꯣ, ꯂꯥꯛꯑꯣ꯫ ꯅꯁꯥꯕꯤ ꯑꯩꯕꯨ ꯋꯥꯔꯧꯒꯅꯨꯀꯣ꯫ ꯄꯂꯦꯝ ꯏꯃꯥꯒꯤ ꯌꯥꯊꯪ ꯍꯤꯛꯇꯣꯛꯄ ꯉꯝꯂꯣꯏꯗꯧꯔꯤ꯫ ꯉꯁꯤ ꯀꯣꯔꯧ ꯅꯨꯃꯤꯠꯇꯤ ꯅꯁꯥꯕꯤ ꯑꯩ ꯄꯂꯦꯝ ꯏꯃꯥꯒꯤ ꯌꯥꯊꯪ ꯇꯨꯡ ꯏꯜꯂꯒꯦ꯫ ꯍꯌꯦꯡ ꯏꯅꯨꯡ ꯉꯥꯜꯂꯒ ꯏꯁꯥꯅꯧꯒꯤ ꯄꯨꯛꯅꯤꯡꯕꯨ ꯊꯦꯝꯖꯤꯜꯂꯒꯦꯗꯣ꯫ ꯏꯁꯥꯕꯤ ꯑꯣꯏꯕ ꯃꯍꯥꯛꯅ ꯍꯧꯖꯤꯛ ꯐꯥꯎꯕ ꯂꯥꯛꯇꯕꯗꯤ ꯀꯔꯤ ꯇꯧꯕ ꯌꯥꯎꯔꯕꯅꯣ ꯈꯜꯂꯨꯕꯗ ꯃꯤꯄꯥꯏꯗ꯫ ꯁꯣꯏꯗꯅ ꯂꯥꯛꯀꯅꯤꯗꯤ ꯍꯥꯏꯔꯝꯕꯅꯤ꯫ ꯍꯧꯖꯤꯛ ꯐꯥꯎꯕ ꯂꯥꯛꯇ꯭ꯔꯤꯕ ꯑꯁꯤꯅꯗꯤ ꯂꯥꯛꯀꯗꯕ ꯃꯥꯟꯗ꯭ꯔꯦꯗ꯫ ꯐꯔꯦ, ꯅꯤꯉꯣꯜꯒꯤ ꯀꯥꯗ ꯆꯪꯗꯨꯅ ꯏꯁꯥꯕꯤ ꯃꯍꯥꯛꯄꯨ ꯂꯥꯛꯄ ꯉꯥꯏꯔꯨꯔꯒꯦ꯫ ꯇꯥꯎꯕ ꯍꯨꯏ ꯈꯣꯡꯕ ꯃꯈꯣꯜ ꯇꯥꯕ ꯈꯨꯗꯤꯡꯒꯤ ꯅꯅꯥꯎ ꯑꯣꯏꯕꯤ ꯑꯩꯍꯥꯛꯅꯗꯤ ꯄꯥꯈꯪ ꯃꯍꯥꯛꯄꯨ ꯂꯥꯛꯂꯕꯣꯏ ꯈꯜꯂꯗꯨꯅ ꯀꯌꯥꯗ ꯍꯔꯥꯎꯖꯔꯤꯕ꯫ ꯑꯗꯨꯕꯨ ꯄꯥꯈꯪ ꯑꯣꯏꯕ ꯃꯍꯥꯛꯇꯤ ꯅꯤꯉꯣꯜ ꯑꯩꯒꯤ ꯅꯥꯛꯇ ꯈꯣꯡꯗꯣꯏ ꯏꯍꯨꯜ ꯇꯝꯕꯤꯔꯛꯇ꯭ꯔꯦ꯫ ꯏꯁꯥꯅꯧ ꯏꯕꯦꯝꯃ, ꯂꯥꯏꯔ ꯁꯪꯗ ꯃꯁꯥꯅꯧ ꯃꯅꯦꯝꯆꯥꯕꯨ ꯎꯅꯤꯡꯕꯅ ꯑꯋꯥ ꯀꯣꯛꯊꯣꯡ ꯄꯨꯔꯤꯕ ꯍꯦꯟꯖꯨ ꯅꯍꯥꯗꯤ ꯋꯥꯔꯛ ꯁꯦꯠꯄꯤ ꯄꯂꯦꯝ ꯀꯤꯕꯅ ꯅꯤꯡꯉꯥꯏꯗꯅ ꯈꯣꯝꯂꯦꯟ ꯇꯨꯡꯈꯨꯟ ꯇꯥꯟꯈ꯭ꯔꯦ꯫ ꯄꯥꯈꯪ ꯃꯥꯒꯤꯗꯃꯛꯇ ꯊꯥꯡꯒ ꯅꯤꯉꯣꯜ ꯀꯥꯗ ꯅꯨꯔꯥ ꯃꯥꯅ ꯋꯥꯔꯤꯕꯁꯦ ꯏꯁꯥꯅꯧ ꯅꯪꯁꯨ ꯎꯔꯤꯕ ꯑꯗꯨꯅꯤ꯫ ꯏꯅꯨꯡ ꯇꯥꯡꯂꯧ ꯋꯥꯏꯔꯛꯄ ꯇꯥꯏꯕꯪ ꯏꯆꯤꯛ ꯍꯨꯜꯂꯛꯄꯗ ꯏꯁꯥꯅꯧ ꯅꯪꯅ ꯂꯝꯖꯤꯡ ꯑꯣꯏꯗꯨꯅ ꯅꯨꯔꯥ ꯄꯥꯈꯪ ꯎꯅꯍꯜꯂꯨ꯫ ꯂꯥꯏꯔ ꯁꯪꯒꯤ ꯁꯟꯗꯟꯈꯥꯗ ꯁꯖꯤꯛꯀꯨꯝ ꯉꯥꯜꯂꯨꯔꯣ, ꯊꯕꯥꯒꯨꯝ ꯊꯣꯛꯂꯨꯔꯣ꯫ ꯏꯅꯨꯡ ꯃꯃꯩ ꯋꯥꯏꯈ꯭ꯔꯦ, ꯅꯣꯡꯌꯥꯏ ꯆꯕꯨꯛ ꯂꯣꯝꯈ꯭ꯔꯦ, ꯏꯆꯤꯛ ꯏꯍꯨꯜ ꯇꯝꯂꯛꯂꯦ, ꯁꯖꯤꯛ ꯃꯁꯣꯡ ꯀꯥꯡꯂꯛꯂꯦ, ꯊꯕꯥ ꯃꯩ ꯀꯤꯅꯔꯛꯂꯦ꯫ ꯂꯣꯏꯕꯤ ꯊꯤꯡꯕꯥꯏ ꯆꯦꯛꯂꯥꯁꯨ ꯌꯥꯀꯥꯏꯔꯦ꯫ ꯇꯧꯊ꯭ꯔꯥꯏ ꯆꯤꯡꯒꯣꯏ ꯑꯉꯟꯕ ꯂꯪꯂꯥꯒꯤ ꯂꯪꯖꯤꯟ ꯇꯤꯡꯂꯛꯂꯦ꯫ ꯃꯃꯤꯡꯒꯤ ꯌꯦꯟꯕꯥ ꯇꯣꯛꯉꯥꯡꯕ ꯀꯩꯔꯦꯜ ꯌꯦꯟꯕꯣꯜꯅꯨꯡꯗꯒꯤ ꯀ꯭ꯔꯦꯛ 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 ꯈꯣꯡꯂꯛꯂꯦ꯫ ꯊꯥꯡꯒ ꯅꯤꯡꯉꯣꯜ ꯀꯥꯗ ꯅꯨꯔꯥ ꯅꯅꯦꯝꯆꯥ ꯑꯩꯍꯥꯛꯅ ꯑꯍꯤꯡ ꯃꯤꯡꯁꯦꯜ ꯈꯥꯡꯗꯅ ꯄꯥꯈꯪ ꯅꯪꯕꯨ ꯉꯥꯏꯔꯤꯕꯁꯤ ꯀꯥꯎꯔꯕ꯭ꯔꯥ ꯅꯍꯥꯛꯇꯤ? ꯑꯀꯥꯎ ꯄꯔꯩ ꯊꯥꯗꯣꯛꯂꯣ, ꯅꯤꯡꯅꯕ ꯄꯨꯛꯅꯤꯡ ꯊꯧꯗꯥꯔꯣ꯫ ꯆꯤꯡꯉꯨꯅ ꯁꯦꯝꯈ꯭ꯔꯕ ꯂꯩꯄꯨꯟꯅꯤ, ꯈꯣꯌꯨꯝꯅ ꯌꯣꯝꯈ꯭ꯔꯕ ꯈꯌꯣꯝꯅꯤ, ꯅꯨꯡꯁꯤ ꯄꯔꯩ ꯍꯟꯐꯔꯣꯏ, ꯑꯄꯥꯝ ꯂꯪꯂꯥ ꯇꯠꯐꯔꯣꯏ꯫ ꯂꯥꯏꯔꯧꯂꯦꯝꯕꯤꯒꯤ ꯃꯅꯥꯛ ꯇꯝꯅ ꯍꯦꯟꯖꯨ ꯅꯍꯥ ꯆꯦꯟꯅ ꯆꯦꯟꯅ ꯂꯥꯛꯄꯅ ꯆꯤꯡꯉꯨ ꯃꯥꯔꯖꯤꯡꯒꯤ ꯈꯨꯕꯝ ꯌꯧꯔꯛꯂꯦ꯫ ꯂꯝꯇꯥ ꯊꯥꯒꯤ ꯑꯍꯥꯟꯕ ꯊꯥꯡꯖ ꯅꯨꯃꯤꯠ ꯑꯣꯏꯕꯅ ꯈꯨꯟꯇꯤꯟꯐꯝꯒꯤ ꯂꯩꯔꯣꯡ ꯑꯍꯨꯝ ꯐꯥꯡꯕꯗ ꯂꯩꯌꯥꯝ ꯇꯤꯟꯅꯗꯨꯅ ꯂꯩꯕꯗꯨ ꯑꯣꯛꯅꯔꯦ꯫ ꯑꯣ, ꯀꯩꯔꯣꯏ ꯂꯩꯀꯥꯏꯒꯤ ꯏꯃꯥꯟꯅꯕꯁꯤꯡ ꯑꯁꯤꯗꯤ ꯃꯐꯝ ꯑꯁꯤꯗ ꯆꯥꯛꯆꯥ ꯍꯩꯖꯥꯟꯅꯗꯨꯅ ꯂꯩꯔꯦꯗꯅ꯫ ꯑꯁꯤ ꯈꯜꯂꯗꯨꯅ ꯍꯦꯟꯖꯨ ꯅꯍꯥꯗꯨ ꯊꯑꯣꯏ ꯋꯥꯑꯣꯏꯕ ꯇꯧꯗꯅ ꯁꯔꯣꯏ ꯉꯥꯔꯣꯏꯁꯤꯡ ꯑꯗꯨꯒꯤ ꯃꯅꯥꯛꯇ ꯆꯪꯂꯛꯂꯝꯃꯤ꯫ ꯑꯗꯨꯒ ꯃꯍꯥꯛꯁꯨ ꯁꯔꯣꯏ ꯉꯥꯔꯣꯏꯁꯤꯡ ꯑꯗꯨꯒꯤ ꯃꯇꯥꯏꯗ ꯐꯝꯂꯝꯃꯤ꯫ ꯂꯥꯏ ꯄꯥꯈꯪ ꯑꯃꯅ ꯆꯥꯅꯕ ꯃꯊꯪ ꯃꯊꯪ ꯌꯦꯜꯂꯛꯄꯗ ꯍꯦꯟꯖꯨ ꯅꯍꯥꯒꯤ ꯁꯔꯨꯛꯁꯨ ꯌꯧꯔꯛꯂꯝꯃꯤ꯫ ꯍꯦꯟꯖꯨ ꯅꯍꯥꯅ ꯃꯥꯒꯤ ꯆꯥꯛꯂꯨꯛ ꯑꯗꯨ ꯌꯦꯡꯕꯗ ꯃꯤꯒꯤ ꯈꯨꯠꯁꯥ ꯑꯃ ꯌꯥꯎꯗꯨꯅ ꯂꯩꯔꯝꯃꯤ꯫ ꯈꯨꯠꯁꯥ ꯑꯗꯨ ꯎꯕꯗ ꯍꯦꯟꯖꯨ ꯅꯍꯥ ꯁ꯭ꯋꯥꯏ ꯂꯥꯎꯔꯝꯃꯤ꯫ ꯃꯍꯥꯛ ꯋꯥꯈꯜ ꯊꯣꯛꯇ꯭ꯔꯦ꯫ ꯃꯥꯒꯤ ꯀꯅꯥ ꯎꯔꯛꯇ꯭ꯔꯕ ꯃꯇꯝꯗ ꯄꯂꯦꯝ ꯃꯃꯥꯅ ꯍꯥꯏꯔꯛꯈꯤꯕ ꯋꯥꯍꯩꯁꯤꯡ ꯑꯗꯨ ꯅꯤꯡꯁꯤꯡꯂꯛꯂꯝꯃꯤ꯫ ꯉꯁꯤꯒꯤ ꯑꯃꯝ ꯑꯊꯦꯡꯗ ꯏꯃꯨꯡꯗꯒꯤ ꯃꯄꯥꯟ ꯂꯥꯡꯗ ꯊꯣꯔꯛꯀꯅꯨ, ꯇꯤꯃꯨ ꯂꯥꯏꯃꯨ ꯐꯠꯇꯕ ꯊꯦꯡꯅꯒꯅꯤ ꯍꯥꯏꯗꯨꯅ ꯄꯥꯎꯖꯦꯜꯂꯝꯃꯤꯅꯦ ꯄꯥꯔꯤ꯫ ꯑꯗꯨꯅꯅꯦ ꯄꯥꯔꯤ, ꯌꯨꯝꯗꯒꯤ ꯃꯄꯥꯟ ꯂꯥꯡꯗ ꯆꯠꯊꯣꯛꯈꯤꯒꯅꯨꯀꯣ ꯄꯥꯔꯤ꯫ ꯅꯣꯡꯃꯗ ꯄꯣꯛꯄ ꯃꯆꯥꯅ ꯅꯤꯅꯤ ꯁꯤꯕ ꯍꯧꯅꯗꯦ꯫ ꯉꯝꯂꯦ, ꯂꯌꯥꯝꯒꯤ ꯃꯈꯨꯠꯇꯒꯤ ꯅꯥꯟꯊꯣꯛꯂꯒꯦ꯫ ꯉꯝꯗ꯭ꯔꯒꯅ ꯂꯌꯥꯝꯒ ꯁꯥꯊꯦꯡꯅꯔꯒꯦ꯫ ꯑꯗꯨꯕꯨ ꯄꯂꯦꯝ ꯏꯃꯥꯒꯤ ꯃꯅꯥꯛꯇ ꯍꯥꯟꯅ ꯍꯟꯁꯤꯔꯥ, ꯅꯠꯇ꯭ꯔꯒ ꯏꯁꯥꯅꯧ ꯏꯅꯦꯝꯆꯥꯒꯤ ꯃꯅꯥꯛꯇ ꯌꯧꯁꯤꯔꯥ? ꯐꯔꯦ, ꯏꯁꯥꯅꯧꯒꯤ ꯃꯅꯥꯛꯇ ꯍꯥꯟꯅ ꯌꯧꯔꯒꯦ꯫ ꯑꯁꯤ ꯈꯜꯂꯗꯨꯅ ꯃꯐꯤ ꯁꯦꯝꯂꯒ ꯐꯨꯛ ꯍꯧꯒꯠꯂꯤ꯫ ꯑꯗꯨꯒ ꯂꯌꯥꯝꯁꯤꯡꯅ ꯆꯥꯅꯕ ꯊꯝꯂꯤꯕ ꯑꯗꯨ ꯐꯟ ꯆꯣꯡꯗꯨꯅ ꯆꯦꯟꯈꯤꯔꯝꯃꯤ꯫ ꯍꯦꯟꯖꯨꯅ ꯍꯥꯟꯅ ꯆꯥꯛꯂꯨꯛꯇ ꯀꯥꯟꯗꯨꯅ ꯆꯠꯈꯤꯕ ꯑꯗꯨꯗ ꯂꯌꯥꯝꯁꯤꯡꯗꯨ ꯁꯥꯎꯅ ꯐꯨꯛ ꯐꯨꯛ ꯍꯧꯒꯠꯂꯤ꯫ ꯂꯌꯥꯝ ꯃꯔꯛꯇꯒꯤ ꯑꯃꯅ ꯁꯥꯎꯅ ꯑꯁꯨꯝꯅ ꯍꯥꯏꯔꯛꯏ꯫ ꯑꯩꯈꯣꯏꯅ ꯆꯥꯛꯌꯦꯟ ꯁꯥꯌꯦꯟꯅꯗꯨꯅ ꯇꯔꯥ ꯆꯥꯛ ꯆꯥꯅꯕ ꯍꯣꯠꯅꯔꯤꯉꯩꯗ ꯊꯨꯒꯥꯏꯒꯦ ꯂꯥꯛꯂꯤꯕ ꯀꯦꯒꯦ ꯃꯆꯥ ꯂꯝꯀꯦꯠꯄ ꯀꯅꯥꯅꯣ? ꯃꯣꯏꯔꯥꯡꯒꯤ ꯂꯝꯍꯦꯟꯕ ꯃꯆꯥ ꯂꯩꯔꯝꯃꯨ ꯈꯪꯒꯅꯤ꯫ ꯍꯨꯌꯦꯟ ꯂꯥꯟ ꯑꯣꯏꯅꯁꯤ꯫ ꯑꯁꯤ ꯍꯥꯏꯗꯨꯅ ꯂꯌꯥꯝꯅ ꯇꯥꯟꯅꯔꯛꯏ꯫ ꯍꯦꯟꯖꯨꯅꯥꯁꯨ ꯂꯌꯥꯝꯅ ꯇꯥꯟꯅꯔꯛꯏ ꯈꯪꯂꯕꯗ ꯑꯔꯩꯕ ꯊꯧꯅꯥ ꯄꯨꯝꯕ ꯄꯨꯊꯣꯛꯇꯨꯅ ꯃꯁꯥꯅꯧ ꯃꯅꯦꯝꯆꯥꯒꯤ ꯃꯔꯥꯜ ꯌꯥꯏ ꯇꯝꯅ ꯈꯣꯡꯀꯥꯞ ꯂꯥꯎꯅ ꯂꯥꯎꯅ ꯊꯥꯡꯗꯨꯅ ꯆꯦꯜꯂꯛꯏ꯫ ꯂꯌꯥꯝꯁꯤꯡꯅ ꯂꯦꯞꯄ ꯂꯩꯇꯅ ꯇꯥꯟꯅꯔꯛꯄꯅ ꯍꯦꯟꯖꯨꯅꯥꯍꯥꯒꯤ ꯃꯅꯥꯛ ꯅꯛꯁꯤꯜꯂꯛꯂꯝꯃꯤ꯫ ꯍꯦꯟꯖꯨꯅꯥꯍꯥ ꯃꯁꯥꯗꯨ ꯋꯥꯕꯅ ꯃꯈꯣꯡ ꯊꯥꯡꯕ ꯉꯝꯁꯤꯜꯂꯛꯇ꯭ꯔꯦ꯫ ꯁꯣꯔ ꯐꯨꯏꯅ ꯐꯨꯏꯅ ꯍꯣꯟꯕ ꯍꯧꯔꯛꯂꯦ꯫ ꯍꯨꯃꯥꯡ ꯑꯅꯞꯄꯤ ꯀꯥꯡꯂꯦ꯫ ꯅꯨꯄꯥ ꯑꯁꯤ ꯁꯥ ꯃꯄꯥꯡꯒꯜ ꯁꯣꯟꯊꯈ꯭ꯔꯦ꯫ ꯑꯩꯈꯣꯏꯅ ꯈꯨꯗꯨꯝ ꯆꯟꯕ ꯉꯝꯂꯅꯤ꯫ ꯂꯌꯥꯝꯁꯥ, ꯅꯨꯄꯥ ꯑꯁꯤ ꯌꯥꯏꯕꯤ ꯊꯋꯥꯏ ꯂꯧꯔꯁꯤ꯫ ꯍꯧꯔꯣ, ꯍꯧꯔꯣ! ꯑꯁꯨꯝꯅ ꯃꯔꯥꯏꯕꯛ ꯊꯤꯔꯕ ꯂꯝꯖꯥ ꯍꯦꯟꯖꯨꯅꯥꯍꯥꯗꯨ ꯂꯌꯥꯝꯅ ꯄꯥꯔꯣꯟ ꯁꯥꯅ ꯀꯣꯏꯁꯤꯟꯈꯤꯗꯨꯅ ꯆꯠꯐꯝ ꯂꯩꯔꯛꯇ꯭ꯔꯕꯗ ꯃꯈꯨꯠꯇ ꯄꯥꯏꯔꯤꯕ ꯀꯥꯡꯖꯩ ꯀꯥꯡꯍꯨꯗꯨ ꯍꯥꯏ ꯍꯥꯏꯗꯨꯅ ꯑꯀꯣꯏꯕ ꯑꯗꯨꯗ ꯎꯪꯗꯨꯅ ꯂꯩꯔꯝꯃꯤ꯫ ꯂꯝꯕꯤ ꯆꯦꯟꯐꯝ ꯂꯩꯔꯛꯇ꯭ꯔꯕꯗ ꯂꯥꯏꯔꯁꯪꯗ ꯌꯥꯇꯥꯗꯨꯅ ꯈꯣꯝꯂꯦꯟ ꯇꯨꯡꯈꯨꯜ ꯇꯥꯜꯍꯧꯔꯤꯕꯤ ꯄꯂꯦꯝ ꯃꯃꯥ ꯂꯥꯏꯔꯕꯤꯕꯨ ꯀꯧꯗꯨꯅ ꯍꯦꯟꯖꯨꯅꯥꯍꯥ ꯀꯞꯂꯛꯂꯦ꯫ ꯄꯂꯦꯝ ꯏꯃꯥ, ꯅꯄꯥꯔꯤ ꯂꯝꯖꯥꯅ ꯄꯂꯦꯝꯒꯤ ꯌꯥꯊꯪ ꯍꯤꯛꯇꯣꯛꯇꯨꯅ ꯈꯔꯥꯏ ꯊꯣꯡꯒꯥꯜ ꯂꯥꯟꯅ ꯂꯥꯛꯄꯅ ꯌꯥꯝꯗꯦꯡ ꯂꯥꯏꯕꯛ ꯊꯤꯕ ꯁꯥꯗꯥꯟꯕꯒꯤ ꯂꯥꯡꯗ ꯊꯨꯔꯕ ꯌꯥꯔꯧ ꯁꯥꯒꯨꯝ ꯈꯣꯌꯨꯝ ꯐꯠꯇꯕ ꯂꯌꯥꯝꯒꯤ ꯃꯈꯨꯠꯇ ꯅꯄꯥꯔꯤ ꯂꯝꯖꯥꯗꯤ ꯄꯂꯦꯝꯒꯤ ꯑꯋꯥꯕ ꯁꯔꯨꯛ ꯌꯥꯉꯝꯗ ꯈꯣꯝꯂꯥꯡ ꯂꯃꯟ ꯁꯤꯡꯉꯝꯗ ꯌꯥꯏꯕꯤ ꯊꯋꯥꯏ ꯊꯥꯎ ꯇꯝꯂꯕꯣꯏꯔꯦ꯫ ꯅꯄꯥꯔꯤ ꯑꯩꯅ ꯈꯝꯅꯨꯡ ꯁꯋꯥ ꯇꯥꯟ ꯑꯃꯪꯒꯤ ꯌꯥꯏꯊꯣꯡ ꯀꯨꯝꯈ꯭ꯔꯒ ꯄꯂꯦꯝ ꯅꯍꯥꯛꯅ ꯃꯆꯥ ꯀꯥꯏꯅꯔꯕꯤ ꯁꯟꯕꯤꯒꯤ ꯃꯇꯧꯒꯨꯝ ꯀꯦꯒꯦ ꯈꯨꯂꯛ ꯀꯣꯏꯅ ꯆꯦꯟꯗꯨꯅ ꯅꯄꯥꯔꯤ ꯑꯩꯕꯨ ꯊꯤꯔꯅꯤꯗꯀꯣ꯫ ꯄꯂꯦꯝ ꯅꯍꯥꯛꯀꯤ ꯑꯋꯥꯕ ꯁꯔꯨꯛ ꯌꯥꯕꯤꯒꯗꯕ ꯀꯦꯒꯦ ꯃꯣꯏꯔꯥꯡ ꯂꯩꯄꯥꯛꯇ ꯅꯄꯥꯔꯤ ꯑꯩ ꯅꯠꯇꯅ ꯀꯅꯥꯁꯨ ꯂꯩꯇꯦꯗꯣ꯫ ꯃꯔꯤꯡꯒꯤ ꯂꯣꯏꯕꯤ ꯄꯥꯝꯂꯧꯗ ꯍꯧꯕ ꯆꯪꯕꯤ ꯂꯥꯔꯛ ꯇꯣꯟꯗꯥꯡꯕ ꯂꯥꯐꯩ ꯐꯥꯛꯄ ꯂꯥꯅ ꯃꯥꯂꯪ ꯆꯩꯊꯦꯡ ꯐꯪꯕꯗ ꯆꯟꯕꯤ ꯂꯥꯔꯛ ꯁꯦꯠꯄꯒꯨꯝ ꯏꯃꯥ ꯏꯆꯥ ꯁꯦꯠꯅꯧ ꯇꯝꯈ꯭ꯔꯕꯣꯏꯗꯀꯣ꯫ ꯃꯥꯒꯤꯅꯤ ꯍꯥꯏꯕꯗ ꯀꯅꯥ ꯎꯔꯛꯇ꯭ꯔꯕꯗ, ꯈꯨꯠꯂꯥꯏꯅ ꯄꯥꯟꯕ ꯌꯥꯔꯧ ꯁꯥꯒꯨꯝ ꯁꯤꯕ ꯀꯤꯔꯛꯇ꯭ꯔꯕꯗ, ꯃꯁꯥꯅꯧ ꯃꯅꯦꯝꯆꯥꯒꯤ ꯃꯅꯥꯛ ꯌꯧꯕ ꯉꯝꯕ꯭ꯔꯥ ꯂꯥꯏꯕꯛ ꯆꯥꯡ ꯌꯦꯡꯂꯒꯦ ꯈꯟꯗꯨꯅ, ꯆꯤꯉꯨ ꯊꯥꯡꯖꯤꯡ ꯂꯥꯏꯕꯨ ꯊꯥꯒꯣꯟꯅꯔꯒ, ꯃꯈꯨꯠꯇ ꯄꯥꯏꯔꯤꯕ ꯀꯥꯡꯖꯩꯗꯨ ꯍꯥꯏꯔ ꯍꯥꯏꯔꯒ ꯂꯌꯥꯝ ꯇꯥꯟꯈꯥꯏꯔꯒ ꯆꯦꯟꯅꯕ ꯂꯝꯕꯤ ꯊꯤꯔꯛꯂꯤ꯫ ꯃꯥꯅ ꯄꯥꯏꯔꯤꯕ ꯀꯥꯡꯖꯩ ꯑꯗꯨ ꯀꯤꯕꯗꯒꯤ ꯂꯌꯥꯝꯁꯨ ꯍꯟꯗꯣꯛꯅꯔꯦ꯫ ꯍꯤꯟꯖꯨ ꯅꯍꯥꯁꯨ ꯑꯍꯥꯡꯕ ꯇꯥꯂꯛ ꯌꯦꯡꯗꯨꯅ ꯑꯃꯨꯛ ꯆꯦꯜꯂꯛꯂꯤ꯫ ꯑꯍꯤꯡ ꯇꯥꯡꯂꯧ ꯑꯊꯦꯡꯕꯗ ꯃꯁꯥꯅꯧ ꯂꯥꯏꯔꯧꯂꯦꯝꯕꯤꯕꯨ ꯀꯧꯔ ꯀꯧꯔꯒ ꯆꯦꯜꯂꯛꯏ꯫ ꯏꯁꯥꯅꯧ ꯏꯕꯦꯝꯃ ꯅꯨꯡꯁꯤꯕꯤ, ꯅꯍꯥꯛꯄꯨ ꯈꯣꯝꯂꯦꯟ ꯇꯨꯡꯈꯨꯜ ꯇꯥꯜꯂꯕ꯭ꯔꯥ? ꯁꯥꯅꯧ ꯅꯒꯥꯏꯗ ꯄꯥꯈꯪ ꯈꯣꯡꯗꯣꯏ ꯍꯨꯜꯂꯛꯄꯗ ꯌꯥꯝꯖꯦꯡ ꯂꯥꯏꯕꯛ ꯊꯤꯕꯅ ꯀꯦꯒꯦ ꯌꯥꯡꯗꯧ ꯂꯃꯈꯥꯡꯗ ꯈꯣꯌꯨꯝ ꯃꯤꯅꯨꯡꯁꯤ ꯈꯪꯗꯕ ꯂꯌꯥꯝꯒ ꯊꯦꯡꯅꯗꯨꯅ ꯅꯁꯥꯕꯤ ꯑꯩꯗꯤ ꯆꯤꯉꯨ ꯃꯥꯌꯣꯛꯅꯔꯦ, ꯈꯣꯌꯨꯝ ꯂꯥꯌꯣꯛꯅꯔꯦ꯫ ꯄꯥꯈꯪꯒꯤ ꯌꯥꯋꯥ ꯏꯄꯥꯎꯈꯣꯜꯁꯦ ꯇꯥꯔꯕꯗꯤ ꯏꯁꯥꯅꯧ ꯌꯥꯑꯣꯜꯂꯣ, ꯈꯣꯝꯂꯦꯟ ꯃꯤꯀꯞ ꯊꯣꯛꯂꯣ꯫ ꯅꯌꯨꯝ ꯃꯥꯡꯒꯣꯜ ꯈꯦꯟꯖꯣꯡ ꯂꯥꯡ ꯄꯟꯊꯧꯒꯤ ꯁꯨꯃꯥꯡ ꯃꯊꯧꯕꯨꯡꯗ ꯏꯗꯨꯒꯤ ꯃꯩꯔꯥ ꯄꯥꯏꯗꯨꯅ ꯅꯁꯥꯕꯤ ꯑꯩꯕꯨ ꯑꯣꯛꯂꯣ꯫ ꯈꯣꯡꯍꯥꯏ ꯊꯨꯅ ꯊꯣꯔꯛꯂꯣ꯫ ꯑꯁꯨꯝꯅ ꯍꯦꯟꯖꯨ ꯅꯍꯥꯅ ꯀꯧꯔ ꯀꯧꯔꯒ ꯆꯦꯜꯂꯛꯄꯅ ꯃꯁꯥꯅꯧ ꯂꯥꯏꯔꯧꯂꯦꯝꯕꯤꯒꯤ ꯊꯣꯡꯒꯥꯜ ꯌꯧꯁꯤꯜꯂꯛꯂꯦ꯫ ꯈꯔꯥꯏ ꯊꯣꯡꯒꯥꯜ ꯂꯥꯟꯁꯤꯟꯈ꯭ꯔꯕꯗꯤ ꯍꯦꯟꯖꯨ ꯅꯍꯥꯒꯤ ꯌꯥꯏꯕꯤ ꯊꯋꯥꯏ ꯂꯧꯕ ꯉꯝꯂꯔꯣꯏ ꯈꯜꯂꯗꯨꯅ ꯂꯌꯥꯝꯅ ꯃꯇꯨꯡꯗ ꯇꯥꯟꯅ ꯇꯥꯟꯅꯅ ꯂꯌꯥꯝꯁꯤꯡ ꯋꯥ ꯈꯟꯅꯕ ꯍꯧꯔꯛꯂꯦ꯫ ꯍꯩꯁ, ꯂꯥꯏꯔꯧ ꯂꯦꯝꯕꯤꯒꯤ ꯈꯔꯥꯏ ꯊꯣꯡꯒꯥꯜ ꯑꯁꯤ ꯂꯥꯟꯈ꯭ꯔꯕꯗꯤ ꯇꯝꯕ ꯅꯨꯄꯥꯁꯤ ꯌꯥꯏꯕꯤ ꯊꯋꯥꯏ ꯂꯧꯕ ꯉꯝꯂꯔꯣꯏ꯫ ꯑꯗꯨꯅ ꯈꯣꯡꯂꯩ ꯊꯨꯅ ꯇꯥꯟꯅꯁꯦ꯫ ꯇꯝꯕ ꯅꯨꯄꯥꯁꯦ ꯌꯥꯏꯕꯤ ꯊꯋꯥꯏ ꯂꯧꯗꯕ ꯌꯥꯗꯦ꯫ ꯑꯁꯨꯝꯅ ꯃꯈꯣꯡ ꯌꯥꯡꯕ ꯂꯥꯏ ꯄꯥꯈꯪ ꯈꯔꯅ ꯆꯦꯟꯈꯠꯈꯤꯗꯨꯅ ꯈꯣꯏꯖꯨ ꯍꯣꯡꯕꯒꯤ ꯀꯣꯟꯊꯣꯡ ꯂꯥꯏ ꯑꯗꯨꯒ ꯂꯧꯇꯨꯅꯔꯦ꯫ ꯍꯦꯟꯖꯨ ꯅꯍꯥ ꯐꯥꯗꯕ ꯌꯥꯗꯦ ꯈꯟꯅꯔꯦ꯫ ꯀꯣꯟꯊꯣꯡ ꯂꯥꯏ ꯑꯃꯗꯤ ꯁꯟꯊꯣꯡ ꯂꯥꯏ ꯑꯅꯤꯅ ꯀꯣꯟꯊꯣꯡ ꯉꯥꯛꯂꯦ꯫ ꯂꯥꯏ ꯄꯥꯈꯪ ꯈꯔꯅ ꯊꯣꯡꯒꯥꯜ ꯋꯥꯡꯃꯗ ꯂꯨꯝꯗꯨꯅ ꯂꯩꯔꯦ꯫ ꯑꯁꯨꯝꯅ ꯂꯥꯌꯥꯝ ꯁꯔꯧ ꯁꯤꯟꯅꯗꯨꯅ ꯄꯥꯈꯪ ꯃꯥꯕꯨ ꯍꯥꯠꯅꯕ ꯁꯔꯧ ꯁꯤꯟꯅꯔꯛꯂꯦ꯫ ꯊꯥꯡꯒ ꯅꯤꯡꯉꯣꯜ ꯀꯥꯗ ꯄꯥꯈꯪ ꯃꯥꯕꯨ ꯂꯥꯛꯄ ꯉꯥꯏꯖꯔꯤꯕꯤ ꯃꯁꯥꯅꯧ ꯃꯅꯦꯝꯆꯥ ꯂꯥꯏꯔꯧ ꯂꯦꯝꯕꯤꯗꯤ ꯂꯝꯂꯩꯃ ꯇꯔꯦꯠꯅ ꯅꯥꯎꯁꯨꯝ ꯁꯨꯝꯕꯤꯗꯨꯅ ꯊꯝꯂꯦ꯫ ꯈꯣꯝꯂꯦꯟ ꯁꯥꯡꯅ ꯌꯥꯇꯥꯈꯤꯕꯅ ꯃꯁꯥꯕꯤ ꯃꯅꯦꯝꯆꯥꯅ ꯈꯨꯠꯂꯥꯝ ꯇꯣꯏꯅ ꯀꯧꯕꯗꯨ ꯃꯍꯥꯛ ꯇꯥꯍꯟꯗ꯭ꯔꯦ꯫ ꯁꯥ ꯃꯄꯥꯡꯒꯜ ꯆꯣꯛꯊꯔꯕ, ꯋꯥꯕꯅ ꯍꯨꯃꯥꯡ ꯏꯔꯤ ꯀꯥꯔꯕ, ꯀꯤꯕꯅ ꯅꯤꯡꯗꯣꯡ ꯆꯣꯡꯂꯕ ꯍꯦꯟꯖꯨ ꯅꯍꯥꯅ ꯀꯥꯡꯖꯩ ꯀꯥꯡꯍꯨꯅ ꯍꯥꯏꯔ ꯍꯥꯏꯔꯒ ꯋꯥꯡꯅ ꯈꯥꯔꯤꯕ ꯈꯔꯥꯏ ꯊꯣꯡꯒꯥꯜ ꯑꯗꯨ ꯋꯥꯡꯃ ꯂꯥꯟꯅ ꯆꯣꯡꯂꯛꯄꯗ ꯀꯣꯟꯊꯣꯡ ꯂꯥꯏꯅ ꯀꯟꯈꯤꯕꯅ ꯄꯥꯈꯪꯒꯤ ꯀꯥꯡꯖꯩ ꯀꯥꯡꯍꯨ ꯑꯗꯨ ꯀꯣꯟꯊꯣꯡꯗ ꯄꯜꯍꯟꯗꯨꯅ ꯂꯩꯕꯥꯛꯇ ꯇꯥꯔꯦ꯫ ꯈꯔꯥꯏ ꯊꯣꯡꯒꯥꯜ ꯋꯥꯡꯃ ꯂꯥꯟꯕꯗ ꯂꯨꯝꯂꯤꯕ ꯂꯥꯏ ꯄꯥꯈꯪꯁꯤꯡꯅ ꯆꯦꯟꯁꯤꯟꯗꯨꯅ ꯀꯥꯡꯖꯩ ꯀꯥꯡꯍꯨꯗꯨ ꯈꯨꯜꯂꯦ꯫ ꯀꯥꯡꯖꯩ ꯀꯥꯡꯍꯨ ꯌꯥꯎꯗ꯭ꯔꯕꯗ ꯍꯦꯟꯖꯨ ꯅꯍꯥꯗꯨ ꯄꯥꯡꯒꯜ ꯊꯣꯛꯇ꯭ꯔꯦ꯫ ꯂꯌꯥꯝꯁꯤꯡꯅ ꯂꯥꯛꯆꯔꯛꯂꯦ꯫ ꯂꯨꯇꯨꯡꯒꯤ ꯁꯝꯂꯥꯡ ꯁꯝꯗꯣꯟ ꯄꯥꯏꯒꯗꯕꯒꯤ ꯂꯥꯝꯂꯛꯄꯗ ꯃꯀꯣꯛꯇ ꯌꯦꯠꯂꯤꯕ ꯀꯣꯛꯌꯦꯠꯇꯨ ꯂꯌꯥꯝꯅ ꯃꯨꯟꯈ꯭ꯔꯕꯗ ꯍꯦꯟꯖꯨ ꯅꯍꯥ ꯁꯤꯔꯕꯁꯨ ꯆꯪꯂꯕꯁꯨ ꯂꯥꯏꯕꯛ ꯆꯥꯡ ꯌꯦꯡꯒꯦ ꯈꯜꯂꯗꯨꯅ ꯆꯦꯟꯅ ꯆꯦꯟꯅ ꯃꯥꯡꯒꯣꯜꯗ ꯆꯣꯡꯈꯠꯀꯦ ꯍꯣꯠꯅꯕꯗ ꯂꯌꯥꯝꯅ ꯂꯨꯇꯨꯡꯒꯤ ꯁꯝꯂꯥꯡ ꯄꯥꯏꯔꯒ ꯂꯥꯛꯇꯅ ꯆꯤꯡꯕꯗꯒꯤ ꯍꯦꯟꯖꯨ ꯅꯍꯥꯗꯨ ꯗꯥꯔꯤ ꯀꯥꯕ ꯉꯝꯗꯅ ꯆꯨꯔꯤ ꯏꯆꯨꯝ ꯇꯥꯐꯝꯗ ꯃꯀꯣꯛ ꯃꯈꯥ ꯑꯣꯟꯅ ꯂꯣꯡꯅ ꯇꯥꯔꯛꯂꯦ꯫ ꯂꯌꯥꯝ ꯆꯦꯟꯁꯤꯜꯂꯛꯇꯨꯅ ꯃꯕꯨꯛꯇ ꯐꯝꯂꯦ, ꯃꯧꯈꯔꯤ ꯃꯦꯠꯂꯦ꯫ ꯍꯦꯟꯖꯨ ꯅꯍꯥ ꯇꯧꯐꯝ ꯈꯪꯗ꯭ꯔꯗꯨꯅ ꯂꯩꯔꯤꯉꯩ ꯋꯥꯡꯕ꯭ꯔꯦꯟ ꯈꯥꯅ ꯆꯥꯎꯕ ꯊꯣꯛꯂꯛꯇꯨꯅ ꯍꯦꯟꯖꯨ ꯅꯍꯥꯒꯤ ꯌꯥꯏꯕꯤ ꯂꯧꯗꯨꯅ ꯂꯌꯥꯝꯕꯨ ꯄꯨꯗꯨꯅ ꯆꯠꯈꯤꯔꯝꯃꯤ꯫ ꯂꯌꯥꯝꯅ ꯍꯦꯟꯖꯨ ꯅꯍꯥꯒꯤ ꯌꯥꯏꯕꯤ ꯊꯋꯥꯏ ꯂꯧꯈ꯭ꯔꯕꯗ ꯑꯌꯥꯡ ꯂꯩꯃ ꯄꯥꯟꯊꯣꯏꯕꯤꯅ ꯈꯣꯝꯂꯦꯟ ꯇꯨꯡꯈꯨꯟ ꯇꯥꯜꯂꯤꯕꯤ ꯊꯣꯡꯅꯥꯡ ꯂꯥꯏꯔꯧꯂꯦꯝꯕꯤꯒꯤ ꯈꯣꯝꯂꯦꯟ ꯃꯪꯂꯥꯟꯆꯥꯗ ꯃꯪꯐꯥꯎꯅꯕꯤꯔꯛꯂꯦ꯫ ꯍꯥꯗ ꯈꯣꯏꯅꯧ ꯆꯥꯟꯅꯕꯤ ꯏꯇꯥꯔꯣꯏ, ꯅꯪꯗꯤ ꯄꯂꯦꯝ ꯄꯟꯊꯧꯕꯨꯀꯤ ꯊꯥꯡꯒ ꯅꯤꯡꯉꯣꯜ ꯀꯥꯗ ꯅꯤꯡꯉꯥꯏꯗꯅ ꯈꯣꯝꯂꯦꯟ ꯇꯨꯡꯈꯨꯟ ꯇꯥꯜꯂꯤ꯫ ꯅꯁꯥꯕꯤ ꯊꯪꯂꯦꯟ ꯃꯥꯟꯖꯗꯤ ꯁꯥꯅꯧꯒꯤ ꯌꯥꯋꯥ ꯇꯨꯡ ꯏꯟꯅ ꯑꯍꯤꯡ ꯇꯥꯡꯂꯧ ꯑꯊꯦꯡꯕꯗ ꯇꯥꯏꯕꯪ ꯏꯆꯤꯛ ꯍꯨꯟꯕꯗ ꯏꯁꯥꯅꯧ ꯅꯪꯕꯨ ꯎꯅꯤꯡꯕꯗꯒꯤ ꯅꯨꯔꯥꯒꯤ ꯅꯌꯨꯝ ꯃꯣꯡꯕ ꯄꯥꯡꯂꯛꯄꯗ ꯌꯥꯡꯗꯧ ꯂꯃꯈꯥꯡꯗ ꯆꯤꯡꯉꯨ ꯐꯠꯇꯕ ꯂꯌꯥꯝ ꯊꯦꯡꯅꯗꯨꯅ ꯅꯌꯨꯝ ꯃꯣꯡꯕ ꯅꯔꯥꯜ ꯌꯥꯏ ꯄꯟꯊꯧꯒꯤ ꯆꯨꯔꯤ ꯆꯨꯝ ꯇꯥꯐꯝꯗ ꯃꯥꯂꯦꯝ ꯊꯛꯇ ꯂꯣꯡꯅ ꯇꯥꯗꯨꯅ ꯌꯥꯏꯕꯤ ꯃꯥꯡꯂꯤꯕꯁꯦ ꯍꯥꯗ ꯏꯇꯥ ꯅꯪꯗꯤ ꯈꯪꯗ꯭ꯔꯕꯣꯏꯗꯀꯣ꯫ ꯊꯣꯡꯒꯤ ꯅꯥꯇꯩ ꯀꯥꯡꯗꯨꯅ ꯄꯂꯦꯝ ꯄꯟꯊꯧ ꯈꯪꯍꯟꯗ ꯅꯁꯥꯕꯤꯒ ꯆꯦꯛꯂꯥ ꯆꯥꯒꯨꯝ ꯆꯤꯟꯗꯤꯟꯅ ꯄꯨꯝꯕꯤ ꯆꯦꯛꯂꯥꯒꯨꯝ ꯆꯤꯂꯣꯛꯅ ꯅꯨꯡꯁꯤ ꯌꯥꯋꯥ ꯅꯄꯥꯎ ꯃꯦꯟꯖꯅꯍꯧ꯫ ꯑꯄꯥꯝ ꯀꯥꯗ ꯊꯨꯡꯅꯁꯤ, ꯅꯨꯡꯁꯤ ꯀꯥꯗ ꯌꯧꯃꯤꯟꯅꯁꯤ ꯍꯥꯏꯗꯨꯅ ꯆꯤꯡꯉꯨ ꯂꯥꯏꯕꯨ ꯄꯂꯦꯞꯅꯗꯨꯅ ꯁꯔꯤ ꯄꯟꯗꯣꯝ ꯂꯣꯝꯅꯈꯤꯕ ꯁꯔꯤ ꯋꯥꯁꯛ ꯉꯥꯛꯂꯔꯣꯏ ꯏꯇꯥ꯫ ꯃꯄꯣꯛ ꯂꯥꯡꯑꯣꯜ ꯈꯨꯗꯤꯡꯒꯤ ꯅꯨꯡꯁꯤ ꯁꯥꯌꯣꯟ ꯈꯣꯡꯗꯥꯃꯤꯟꯅꯔꯣ ꯏꯇꯥꯔꯣꯏ꯫ ꯄꯥꯟꯊꯣꯏꯕꯤꯅ ꯅꯃꯨ ꯇꯥꯏꯕꯪꯒꯤ ꯁꯛꯂꯣꯟ ꯂꯧꯔꯒ ꯂꯥꯏꯔꯧꯂꯦꯝꯕꯤꯒꯤ ꯃꯪꯂꯥꯟꯆꯥꯗ ꯃꯪꯐꯥꯎꯅꯔꯕꯗ ꯂꯥꯏꯔꯧꯂꯦꯝꯕꯤ ꯅꯨꯡꯁꯥ ꯊꯤꯅ ꯄꯥꯈꯠꯅ ꯍꯧꯒꯠꯂꯛꯏ꯫ ꯇꯔꯥꯒꯤ ꯄꯥꯎꯔꯣꯜ ꯁꯠꯇꯨꯅ ꯊꯣꯔꯛꯂꯒ ꯌꯦꯡꯕꯗꯗꯤ ꯆꯨꯔꯤ ꯇꯥꯐꯝꯗ ꯃꯁꯥꯕꯤ ꯍꯦꯟꯖꯨꯅ ꯍꯥꯟꯅ ꯂꯣꯡꯅ ꯇꯥꯗꯨꯅ ꯌꯥꯏꯕꯤ ꯊꯋꯥꯏ ꯊꯥꯔꯤꯕꯗꯨ ꯎꯕꯗ ꯂꯥꯏꯔꯧꯂꯦꯝꯕꯤ ꯆꯦꯟꯁꯤꯜꯂꯛꯇꯨꯅ ꯃꯁꯥꯕꯤ ꯃꯅꯦꯝꯆꯥꯕꯨ ꯀꯣꯟꯗꯨꯅ ꯀꯞꯂꯛꯏ꯫ ꯁꯥꯕꯤ ꯏꯕꯨꯡꯉꯣ ꯅꯨꯡꯁꯤꯕ, ꯊꯪꯂꯦꯟ ꯃꯥꯟꯖ ꯄꯥꯝꯃꯨꯕ, ꯅꯅꯥꯎ ꯂꯥꯏꯕꯛ ꯆꯥꯎꯕꯤꯅ ꯋꯥꯡꯂꯦꯟ ꯃꯤꯀꯨꯞ ꯈꯔꯗꯪ ꯄꯥꯝꯃꯨ ꯅꯪꯕꯨ ꯉꯥꯏꯔꯝꯂꯕꯗꯤ ꯄꯥꯝꯃꯨ ꯌꯥꯏꯕꯤ ꯊꯋꯥꯏ ꯃꯥꯡꯂꯝꯂꯣꯏꯗꯕꯅꯤꯀꯣ꯫ ꯆꯤꯡꯉꯨ ꯐꯠꯇꯕ ꯈꯣꯌꯨꯝ ꯃꯤꯅꯨꯡꯁꯤ ꯈꯪꯗꯕꯅ ꯄꯥꯝꯃꯨ ꯅꯪꯕꯨ ꯌꯥꯏꯕꯤ ꯊꯋꯥꯏ ꯂꯧꯒꯦ ꯇꯥꯟꯅꯔꯛꯄꯗ ꯅꯅꯥꯎ ꯑꯩꯒꯤ ꯀꯣꯂꯣꯏ ꯃꯤꯡꯂꯦꯟꯕꯨ ꯀꯧꯗꯨꯅ ꯏꯗꯨꯒꯤ ꯃꯩꯔꯥ ꯄꯨꯊꯣꯔꯛꯎꯕ ꯍꯟꯅ ꯍꯟꯅ ꯂꯥꯎꯔꯛꯄꯕꯨ ꯈꯣꯝꯂꯦꯟ ꯃꯪꯂꯥꯟꯆꯥꯅꯤ ꯈꯟꯗꯨꯅ ꯇꯨꯝꯊꯔꯨꯕꯗꯒꯤ ꯏꯁꯥꯕꯤꯕꯨ ꯅꯅꯥꯎꯅ ꯀꯟꯕ ꯉꯝꯍꯧꯗ꯭ꯔꯦ ꯏꯁꯥꯕꯤ꯫ ꯅꯅꯥꯎꯅ ꯀꯧꯖꯔꯤꯕꯁꯤ ꯇꯥꯔꯕꯗꯤ ꯑꯃꯨꯛꯇ ꯈꯨꯝꯕꯤꯔꯛꯎꯒꯕ ꯏꯁꯥꯕꯤ꯫ ꯆꯦꯛꯂꯥ ꯆꯥꯒꯨꯝ ꯆꯤꯟꯗꯤꯟꯅ, ꯄꯣꯝꯕꯤ ꯆꯥꯒꯨꯝ ꯆꯤꯛꯂꯣꯟꯅ ꯅꯨꯡꯁꯤ ꯋꯥꯔꯤ ꯁꯥꯟꯅꯈꯤꯁꯤ꯫ ꯑꯃꯨꯛꯇꯗꯤ ꯍꯧꯒꯠꯂꯛꯑꯣꯅꯦ, ꯏꯁꯥꯕꯤ ꯏꯕꯨꯡꯉꯣ ꯅꯨꯡꯁꯤꯕ꯫ ꯑꯁꯨꯝꯅ ꯂꯥꯏꯔꯧꯂꯦꯝꯕꯤ ꯄꯦꯟꯅ ꯀꯞꯆꯔꯝꯃꯤ꯫ ꯃꯁꯥꯕꯤꯅ ꯈꯨꯝꯕꯤꯔꯛꯇ꯭ꯔꯕꯗ ꯇꯧꯐꯝ ꯈꯪꯗ꯭ꯔꯗꯨꯅ ꯂꯥꯏꯔꯧꯂꯦꯝꯕꯤꯅ ꯏꯃꯨꯡꯗ ꯆꯪꯈ꯭ꯔꯗꯨꯅ ꯈꯨꯠꯁꯨ ꯊꯥꯡꯂꯦꯟ ꯂꯧꯊꯣꯛꯂꯨꯔꯦ꯫ ꯃꯁꯥꯕꯤꯒꯤ ꯅꯨꯡꯁꯤꯕ ꯃꯥꯏꯊꯣꯡ ꯑꯗꯨꯕꯨ ꯍꯟꯅ ꯍꯟꯅ ꯌꯦꯡꯂꯒ ꯈꯥꯡꯕ ꯉꯝꯂꯛꯇ꯭ꯔꯕꯣꯏ, ꯏꯀꯥꯏ ꯏꯀꯤ ꯊꯥꯗꯣꯛꯇꯨꯅ ꯄꯂꯦꯝ ꯇꯥꯈꯤꯅꯤ, ꯄꯟꯊꯧ ꯇꯥꯈꯤꯅꯤ ꯈꯟꯗ ꯄꯦꯟꯅ ꯂꯥꯎꯅ ꯈꯣꯡꯅ ꯂꯥꯏꯔꯧꯂꯦꯝꯕꯤꯗꯣ ꯀꯞꯂꯛꯂꯦ꯫ ꯁꯥꯕꯤ ꯏꯕꯨꯡꯉꯣ ꯅꯨꯡꯁꯤꯕ, ꯅꯅꯥꯎꯕꯨ ꯋꯥꯡꯂꯦꯟ ꯃꯤꯀꯨꯞ ꯈꯔꯗ ꯉꯥꯏꯕꯤꯔꯝꯈꯣ꯫ ꯁꯝꯂꯥꯡ ꯑꯃꯅ ꯊꯣꯡꯈꯣꯡ ꯑꯣꯏ, ꯁꯝꯂꯥꯡ ꯑꯃꯅ ꯄꯥꯝꯕꯩ ꯑꯣꯏ꯫ ꯑꯁꯤ ꯊꯣꯡ ꯂꯥꯟꯕꯗ ꯅꯨꯔꯥ ꯄꯥꯈꯪ ꯈꯨꯖꯦꯡ ꯄꯥꯂꯣꯏꯅꯅ ꯂꯥꯟꯃꯤꯟꯅꯁꯤ꯫ ꯅꯨꯡꯁꯤ ꯋꯥꯁꯛ ꯄꯟꯊꯨꯡ ꯑꯣꯏꯃꯤꯟꯅꯁꯤ, ꯏꯁꯥꯕꯤ꯫